ꯁꯦꯟꯗꯟꯒ ꯊꯝꯕꯁꯦ ꯂꯣꯏ ꯎ ꯂꯩꯔꯝꯃꯦ꯫ ꯇꯩꯒꯦꯀꯣ꯫ ꯍꯥꯏ ꯍꯥꯏꯔꯣ꯫ ꯍꯥꯏ ꯒꯥꯏꯁ, ꯃꯌꯥꯝ, ꯉꯁꯤꯁꯦ ꯑꯩꯅꯦꯀꯣ, ꯚꯤꯗꯤꯑꯣꯁꯦ ꯊꯑꯣꯏꯅ ꯅꯝꯒꯦꯅ ꯅꯝꯕꯗꯤ ꯅꯠꯇꯦꯕꯀꯣ꯫ ꯃꯤꯅ ꯑꯩꯉꯣꯟꯗ ꯄꯣꯠ ꯑꯃ ꯊꯥꯔꯛꯄ ꯍꯥꯏꯇꯥꯔꯦꯀꯣ, ꯕ꯭ꯔꯦꯟꯅ꯫ ꯑꯗꯨꯗꯨꯅ ꯚꯤꯗꯤꯑꯣꯁꯦ ꯑꯃꯒ ꯊꯥꯔꯛꯑꯣ, ꯊꯥꯔꯛꯑꯣ, ꯀꯨꯏꯔꯦꯕ ꯄꯣꯠꯁꯦ ꯊꯥꯔꯛꯄ꯫ ꯑꯩꯅꯅꯦꯀꯣ ꯑꯗꯨꯝ ꯚꯤꯗꯤꯑꯣ ꯅꯝꯕꯁꯦ ꯕꯤꯠ ꯂꯩꯇꯗꯅ ꯑꯗꯨꯝ ꯁꯨꯛꯅꯝ ꯅꯝꯃꯨꯗꯕ ꯍꯥꯏꯇꯥꯔꯦ꯫ ꯍꯥꯏꯗꯤ ꯃꯣꯏꯒꯤ ꯁꯨꯃꯥꯏꯅ ꯊꯥꯔꯛꯄꯅꯤꯅ ꯃꯥꯏꯗꯣ ꯈꯤꯇꯪ ꯀꯦꯁꯟꯗ꯭ꯔꯗꯤ ꯑꯃꯨꯛ ꯅꯝꯕꯗꯣ ꯌꯥꯗꯦꯗꯅ, ꯅꯨꯡꯉꯥꯏꯇꯦꯗꯅ꯫ ꯑꯗꯨꯗꯨꯅ ꯑꯩ ꯈꯤꯇꯪ ꯀꯦꯕꯗꯣ ꯇꯟꯃꯟꯕꯒꯤꯀꯣ ꯅꯝꯗꯕꯤꯗ ꯑꯗꯨꯝ ꯂꯩꯕꯅꯦ꯫ ꯑꯗꯣ ꯉꯁꯤꯗꯤ ꯅꯝꯊꯣꯛꯑꯒꯦꯅ ꯅꯝꯊꯣꯛꯑꯦ꯫ ꯃꯣꯏ ꯍꯥꯏꯃꯟꯗꯅꯀꯣ ꯊꯥꯔꯛꯑꯣ ꯊꯥꯔꯛꯑꯣꯅ꯫ ꯑꯗꯣ ꯄꯣꯠꯁꯤꯗꯤ ꯎꯠꯂꯣꯏꯕꯀꯣ, ꯃꯊꯪꯒꯤ ꯚꯤꯗꯤꯑꯣꯗ, ꯚꯤꯗꯤꯑꯣ ꯀꯔꯝ ꯀꯥꯟꯗ ꯍꯥꯞꯄꯛꯇꯣꯏꯅꯣꯗꯤ ꯈꯪꯗꯦꯕꯀꯣ ꯚꯤꯗꯤꯑꯣꯁꯦ꯫ ꯑꯗꯨꯗꯨꯅ ꯃꯇꯝꯁꯦ ꯈꯤꯇꯪꯁꯨ ꯉꯜꯂꯤꯅ ꯑꯩꯅ ꯁꯨꯃꯥꯏꯅ ꯚꯤꯗꯤꯑꯣꯁꯦ ꯅꯝꯍꯧꯒꯦꯅ ꯑꯗꯨꯝ ꯅꯝꯍꯧꯕꯅꯦꯕꯀꯣ꯫ ꯍꯥꯏꯗꯤ ꯑꯩꯒꯤ ꯃꯃꯥꯡꯒꯤ ꯚꯤꯗꯤꯑꯣꯗ ꯃꯌꯥꯝꯅ ꯀꯩ ꯍꯥꯏꯅꯤ, ꯑꯩꯉꯣꯟꯗ ꯄꯨꯛꯅꯤꯡ ꯃꯌꯥꯝ ꯊꯧꯒꯠꯄꯤꯕꯗꯣ ꯍꯥꯏꯇꯥꯔꯦ, ꯀꯞꯄ ꯄꯛꯆꯗꯦ ꯀꯥꯏꯅ, ꯑꯗꯨꯝ ꯌꯥꯝ ꯅꯨꯡꯉꯥꯏꯇꯦ ꯈꯣꯠꯇꯦ, ꯇꯧꯒꯅꯨ ꯑꯗꯨꯃꯥꯏꯅ, ꯅꯨꯡꯉꯥꯏ ꯅꯨꯡꯉꯥꯏ ꯂꯩꯌꯣ ꯀꯥꯏꯅ ꯍꯥꯏꯔꯛꯄ ꯃꯌꯥꯝ ꯌꯥꯎꯋꯦꯕꯀꯣ꯫ ꯑꯗꯣ ꯑꯗꯨꯒꯨꯝꯕ ꯀꯃꯦꯟꯇꯣ ꯎꯔꯀꯥꯟꯗ ꯑꯩꯒꯤ ꯇꯨꯝꯕ ꯌꯥꯗꯕ, ꯆꯥꯅꯤꯡꯗꯕꯒꯁꯦ ꯀꯩ ꯍꯥꯏꯅꯤ, ꯌꯥꯝꯅ ꯐꯕꯩ ꯇꯥꯏꯞ ꯇꯧꯕꯗꯣ ꯍꯥꯏꯇꯥꯔꯦꯅꯦ꯫ ꯃꯌꯥꯝꯅ "ꯋꯥꯔꯤ ꯂꯤꯔꯣ, ꯋꯥꯔꯤ ꯂꯤꯔꯣ, ꯀꯩꯗꯧꯕ ꯌꯥꯎꯔꯒꯦ?"ꯅ ꯍꯥꯏꯕ ꯃꯌꯥꯝ ꯌꯥꯎꯋꯦꯕꯀꯣ꯫ ꯑꯗꯣ ꯋꯥꯔꯤꯁꯦ ꯀꯩꯅꯣ, ꯍꯧꯖꯤꯛ ꯋꯥꯔꯤꯁꯦ ꯂꯤꯕ ꯌꯥꯈꯤꯔꯣꯏꯕ꯫ ꯍꯥꯏꯗꯤ ꯀꯩ ꯍꯥꯏꯅꯤ, ꯂꯣꯏꯁꯟꯕ ꯅꯥꯏꯗꯕ ꯋꯥꯔꯤ, ꯂꯣꯏꯁꯟꯍꯧꯗ꯭ꯔꯕ ꯋꯥꯔꯤꯗꯣ ꯑꯗꯨꯗꯣ ꯑꯣꯏꯅꯤꯀꯣ꯫ ꯑꯗꯨꯗꯨꯅ ꯑꯩ ꯃꯇꯝ ꯈꯔ ꯂꯩꯔꯒ ꯍꯧꯕꯗꯩꯅ ꯂꯣꯏꯕꯧꯀꯣ ꯑꯩꯈꯣꯏ ꯏꯆꯤꯟ ꯏꯅꯥꯎ ꯃꯌꯥꯝ ꯄꯨꯜꯂꯒ ꯋꯥꯔꯤꯗꯣ ꯂꯤꯔꯛꯀꯦꯕꯀꯣ, ꯑꯩꯈꯣꯏꯗ ꯊꯣꯛꯄ ꯅꯨꯡꯉꯥꯏꯇꯕ ꯃꯌꯥꯝꯗꯣꯀꯣ꯫ ꯑꯗꯣ ꯍꯧꯖꯤꯛꯇꯤ ꯏꯊꯟꯗꯁꯨ ꯑꯣꯏꯕꯅꯤꯅ ꯑꯩ ꯋꯥꯔꯤꯁꯨ ꯂꯤꯅꯤꯡꯗꯦ, ꯑꯗꯨꯒ ꯍꯧꯔꯛꯄꯗꯁꯨ ꯉꯥꯏꯔꯤ, ꯂꯣꯏꯁꯟꯗꯕ ꯋꯥꯔꯤꯁꯨ ꯑꯣꯏꯅꯤ꯫ ꯑꯗꯨꯗꯨꯅ ꯑꯗꯨꯝ ꯂꯤꯈꯤꯔꯣꯏꯒꯦꯕꯀꯣ, ꯃꯌꯥꯝ ꯋꯥꯔꯧꯕꯤꯒꯅꯣ꯫ ꯑꯗꯨꯝ ꯑꯩꯗꯤ ꯌꯨꯇ꯭ꯌꯨꯕ ꯁꯨꯃꯥꯏꯅ ꯑꯗꯨꯝ ꯍꯥꯡꯕꯅꯤꯅ ꯑꯩꯅ ꯑꯗꯨꯝ ꯀꯩ ꯍꯥꯏꯅꯤ, ꯏꯁꯥ ꯊꯋꯥꯏ ꯅꯨꯡꯉꯥꯏꯇꯕꯒꯨꯝꯕꯗꯤ ꯁꯨꯃꯥꯏꯅꯒ ꯐꯣꯡꯗꯣꯛꯑꯒ ꯈꯔꯒ ꯐꯥꯎꯕꯗꯣ ꯃꯌꯥꯝꯅꯒ ꯑꯩꯉꯣꯟꯗ ꯄꯨꯛꯅꯤꯡ ꯃꯌꯥꯝꯒ ꯊꯧꯒꯠꯄꯤꯔꯒ ꯈꯣꯠꯂꯒ ꯇꯧꯕꯗꯣ ꯌꯥꯝ ꯍꯔꯥꯎꯋꯦꯕ, ꯈꯪꯕ꯭ꯔꯥ, ꯑꯩꯉꯣꯟꯗ꯫ ꯑꯗꯨꯗꯨꯅ ꯈꯪꯗꯦ, ꯇꯨꯝꯕꯒꯁꯦ ꯌꯥꯝ ꯅꯨꯡꯉꯥꯏꯖꯥꯠꯅꯤ꯫ ꯑꯩꯅ ꯀꯣꯃꯦꯟ ꯂꯣꯏꯅꯃꯛ ꯄꯥꯏꯀꯣ ꯃꯌꯥꯝ, ꯑꯩ ꯀꯣꯃꯦꯟ ꯅꯨꯡ ꯔꯤꯄ꯭ꯂꯥꯏ ꯅꯨꯡ ꯇꯧꯕꯗꯤ ꯑꯩ ꯀꯩ ꯍꯥꯏꯅꯤ, ꯏꯁꯥꯗ ꯍꯩꯅꯤꯡꯗꯕꯗꯣ, ꯀꯣꯃꯦꯟꯇꯨꯇꯪ ꯄꯥꯔꯒ ꯊꯃꯣꯏꯗ ꯄꯦꯟꯖꯕꯗꯣ ꯑꯗꯨꯗꯣ ꯑꯣꯏꯕꯀꯣ꯫ ꯑꯗꯨꯗꯨꯅ ꯑꯩ ꯀꯣꯃꯦꯟꯇꯪ ꯄꯥꯔꯒ ꯇꯣꯛꯑꯦꯕꯀꯣ꯫ ꯃꯌꯥꯝꯅ ꯑꯗꯨꯝ ꯀꯣꯃꯦꯟ ꯍꯟꯕꯤꯔꯛꯇꯦ ꯈꯣꯠꯇꯦ ꯀꯥꯏꯅꯒ ꯋꯥꯔꯧꯕꯗꯣ ꯑꯗꯨꯗꯣ ꯇꯧꯕꯤꯒꯅꯣ꯫ ꯑꯩ ꯑꯗꯨꯝ ꯈꯤꯇꯪ ꯊꯦꯡꯉꯁꯨ ꯊꯦꯡꯅ ꯑꯗꯨꯝ ꯍꯜꯂꯛꯀꯦꯕꯀꯣ꯫ ꯍꯧꯖꯤꯛꯀꯤꯗꯤ ꯑꯩ ꯍꯟꯕ ꯉꯝꯗꯦ꯫ ꯑꯩ ꯍꯣꯔꯦꯟ ꯍꯟꯒꯗ꯭ꯔꯗꯤ ꯈꯪꯗꯦ꯫ ꯚꯤꯗꯤꯑꯣꯁꯦ ꯊꯥꯒꯠꯄꯅ ꯍꯥꯟꯗꯣꯏꯔꯥ, ꯀꯃꯦꯟ ꯍꯟꯕꯅ ꯍꯥꯟꯗꯣꯏꯔꯗꯤ ꯈꯪꯗꯦꯕꯀꯣ꯫ ꯑꯗꯣ ꯑꯗꯨꯃꯥꯏꯅ ꯄꯨꯛꯅꯤꯡ ꯊꯧꯒꯠꯄꯤꯕꯗꯣ ꯌꯥꯝ ꯍꯔꯥꯎꯋꯦ꯫ ꯑꯩ ꯁꯤꯗ ꯌꯦꯡꯉꯨꯅꯦ, ꯏꯊꯟꯗ ꯂꯩꯔꯦꯀꯣ꯫ ꯑꯩ ꯅꯨꯄꯥꯁꯨ ꯊꯕꯛ ꯆꯠꯈ꯭ꯔꯅꯤ, ꯁꯥꯏꯒꯜꯗꯤ ꯀꯩꯁꯨꯝ ꯈꯪꯕ ꯅꯠꯇꯦ꯫ ꯑꯗꯨꯅ ꯋꯥꯔꯤ ꯅꯨꯡ ꯇꯥꯊꯣꯛ ꯇꯥꯁꯤꯟ ꯂꯩꯇ꯭ꯔꯀꯥꯟꯗ, ꯀꯩ ꯍꯥꯏꯅꯤ, ꯑꯗꯨꯝ ꯌꯨꯇ꯭ꯌꯨꯕꯇꯒ ꯚꯤꯗꯤꯑꯣꯒ ꯊꯥꯒꯠꯂꯒ ꯀꯣꯃꯦꯟꯇꯒ ꯃꯌꯥꯝꯅꯒ ꯊꯦꯝꯕꯤꯕ, ꯑꯗꯨꯒ ꯅꯨꯡꯁꯤꯕꯤꯕ ꯃꯌꯥꯝꯗꯣ ꯎꯔꯒ ꯊꯃꯣꯏꯗ ꯄꯦꯟꯖꯕꯗꯣ, ꯑꯗꯨꯒꯨꯝꯕꯗꯣ ꯐꯥꯎꯋꯦ꯫ ꯑꯗꯨꯗꯨꯅ ꯌꯥꯝ ꯅꯨꯡꯉꯥꯏ꯫ ꯌꯨꯇ꯭ꯌꯨꯕꯁꯦ ꯌꯥꯝꯅ ꯀꯥꯟꯅꯩ ꯍꯥꯏꯇꯥꯔꯦ꯫ ꯌꯦꯡꯉꯣ, ꯑꯩꯅ ꯌꯨꯇ꯭ꯌꯨꯕ ꯇꯧꯔꯝꯗ ꯇꯥꯔꯒꯗꯤ ꯑꯗꯨꯝ ꯊꯋꯥꯏꯁꯦ ꯅꯨꯡꯉꯥꯏꯇ꯭ꯔꯒ, ꯍꯧꯖꯤꯛ ꯁꯨꯃꯥꯏꯅ ꯈꯤꯇꯪꯈꯛ ꯀꯦꯁꯜꯂ ꯚꯤꯗꯤꯑꯣꯒ ꯅꯝꯃꯤꯁꯦ, ꯍꯥꯏꯕꯗꯤ ꯃꯤꯔꯝꯗ ꯂꯩꯔꯒꯅꯦꯀꯣ, ꯑꯗꯨꯝ ꯅꯨꯡꯉꯥꯏꯇꯕꯤꯗ ꯂꯩꯗꯣꯏꯅꯦꯕ, ꯈꯪꯕ꯭ꯔꯥ? ꯑꯗꯨꯗꯨꯅ ꯑꯩ ꯌꯥꯝ ꯅꯨꯡꯉꯥꯏ ꯌꯨꯇ꯭ꯌꯨꯕ ꯇꯧꯔꯝꯕꯒꯤ꯫ ꯑꯗꯣ ꯋꯥꯔꯤꯗꯣ ꯑꯩ ꯅꯣꯡꯃ ꯐꯖꯅ ꯂꯤꯒꯦ, ꯏꯆꯤꯟ ꯏꯅꯥꯎ ꯃꯌꯥꯝ ꯄꯨꯟꯁꯤꯜꯂꯒꯀꯣ꯫ ꯑꯩꯈꯣꯏꯒꯤ ꯑꯗꯨꯝ ꯑꯩꯈꯣꯏ ꯐꯦꯃꯤꯂꯤꯒꯤ ꯋꯥꯔꯤꯅꯦꯕꯀꯣ꯫ ꯑꯗꯨꯗꯨꯅ ꯑꯗꯨꯝ ꯑꯋꯥꯕ ꯅꯨꯡꯉꯥꯏꯕ ꯃꯌꯥꯝꯗꯣ ꯑꯩ ꯏꯅꯥꯎꯅꯨꯄꯤ, ꯑꯩꯈꯣꯏ ꯆꯦ ꯍꯣꯏ ꯃꯌꯥꯝ ꯄꯨꯜꯂꯒ ꯅꯣꯡꯃ ꯐꯖꯅ ꯂꯤꯔꯛꯀꯦ꯫ ꯑꯗꯣ ꯍꯧꯖꯤꯛꯀꯤꯗꯤ ꯑꯩ ꯂꯤꯊꯣꯛꯈꯤꯔꯣꯏꯒꯦ ꯍꯥꯏꯇꯥꯔꯦ꯫ ꯑꯗꯣ ꯃꯌꯥꯝꯅꯗꯤ ꯋꯥꯔꯧꯕꯤꯔꯝꯕ ꯌꯥꯏꯕꯀꯣ, "ꯂꯤꯊꯣꯔꯛꯑꯣ, ꯑꯋꯥꯕ ꯋꯥꯔꯤꯗꯨꯗꯤ ꯂꯤꯔꯒ ꯐꯕꯅꯦ" ꯀꯥꯏꯅ ꯍꯥꯏꯕꯀꯣ꯫ ꯍꯣꯏ, ꯑꯗꯣ ꯑꯩ ꯅꯣꯡꯃꯗꯤ ꯁꯣꯏꯗꯅ ꯂꯤꯅꯤꯕꯀꯣ꯫ ꯍꯧꯖꯤꯛꯇꯤ ꯌꯥꯝ ꯃꯇꯥꯡ ꯆꯥꯗꯕ ꯑꯗꯨꯒꯨꯝꯕꯗꯣ, ꯑꯗꯨꯗꯣ ꯑꯣꯏꯔꯤꯕꯀꯣ꯫ ꯑꯗꯨꯗꯨꯅ ꯑꯩ ꯚꯤꯗꯤꯑꯣꯁꯦ ꯃꯇꯦꯛ ꯃꯇꯦꯛ ꯑꯋꯥ ꯅꯨꯡꯉꯥꯏ ꯁꯨꯃꯥꯏꯅ ꯅꯝꯃꯒ ꯁꯨꯃꯥꯏꯅ ꯑꯗꯨꯝ ꯂꯩꯔꯛꯈꯤꯒꯦ꯫ ꯑꯩꯅꯒ ꯌꯨꯝ ꯊꯣꯛꯑꯀꯥꯟꯗ ꯏꯅꯥꯎꯅꯨꯄꯤ, ꯏꯆꯦ ꯃꯌꯥꯝ ꯄꯨꯜꯂꯀꯥꯟꯗꯅꯦꯀꯣ, ꯑꯗꯨꯃꯥꯏꯅ ꯑꯩꯈꯣꯏ ꯃꯌꯥꯝ ꯑꯩꯈꯣꯏ ꯏꯆꯤꯟ ꯏꯅꯥꯎꯗ ꯊꯣꯛꯄ ꯋꯥꯔꯤ ꯑꯗꯨꯒꯨꯝꯕꯗꯣ ꯂꯤꯔꯛꯀꯦꯕ, ꯑꯋꯥꯕꯁꯦ꯫ ꯑꯗꯣ ꯃꯌꯥꯝ, ꯍꯧꯖꯤꯛꯁꯦ IPL ꯇꯧꯔꯤꯗꯅꯀꯣ, ꯑꯗꯣ IPL ꯌꯦꯡꯉꯣ ꯍꯥꯏꯕ ꯅꯠꯇꯦꯕꯀꯣ, ꯅꯁꯥ ꯅꯁꯥꯒꯤ ꯑꯣꯄꯤꯅꯤꯌꯟ ꯄꯤꯔꯒ ꯌꯥꯝꯂꯕ ꯄ꯭ꯔꯥꯏꯖ ꯐꯪꯉꯣ ꯍꯥꯏꯕꯅꯦ꯫ ꯑꯗꯨꯁꯨ lotus365.inꯗ꯫ ꯃꯁꯤꯗ ꯌꯥꯝꯂꯕ ꯀꯣꯏꯁꯟ ꯂꯩꯒꯅꯦꯕꯀꯣ, ꯍꯥꯏꯕꯗꯤ who will win match or who will win toss ꯀꯣ, 50 ꯄ꯭ꯂꯁ ꯍꯦꯟꯕ ꯀꯣꯏꯁꯟ ꯃꯌꯥꯝ ꯑꯃ ꯂꯩꯒꯅꯤ꯫ ꯃꯁꯤꯗ ꯅꯁꯥ ꯅꯁꯥꯒꯤ ꯑꯣꯄꯤꯅꯤꯌꯟꯗꯣ ꯄꯤꯔꯒ ꯌꯥꯝꯂꯕ ꯄ꯭ꯔꯥꯏꯖ ꯐꯪꯕ ꯌꯥꯏꯌꯦꯕ꯫ ꯑꯗꯨꯅ Lotus365ꯇ ꯆꯪꯉꯒ ꯔꯦꯖꯤꯁꯇꯔ ꯇꯧꯕꯤꯔꯣ, ꯔꯨꯄꯤꯁ 365 ꯕꯣꯅꯁ ꯐꯪꯕꯤꯌꯣ꯫ ꯃꯁꯤꯗ 10 ꯃꯤꯂꯤꯌꯟ ꯍꯦꯜꯂꯕ ꯌꯨꯖꯔꯁꯤꯡꯅꯁꯨ ꯁꯥꯟꯅꯔꯤꯕꯀꯣ꯫ ꯃꯁꯤꯗ ꯀ꯭ꯔꯤꯀꯦꯠ ꯈꯛꯇ ꯅꯠꯇꯅ 200 ꯄ꯭ꯂꯁ ꯍꯦꯟꯕꯀꯣ ꯀꯣꯏꯁꯟ ꯃꯌꯥꯝ ꯑꯃ ꯂꯩꯒꯅꯤ꯫ ꯑꯗꯨꯗ ꯅꯁꯥ ꯅꯁꯥꯒꯤ ꯑꯣꯄꯤꯅꯤꯌꯟꯗꯣ ꯄꯤꯔꯣ, ꯑꯗꯨꯗꯨꯒ ꯌꯥꯝꯂꯕ ꯄ꯭ꯔꯥꯏꯖ ꯐꯪꯉꯣ꯫ ꯑꯗꯨꯒ Lotus365ꯁꯦ ꯌꯥꯝꯅ ꯑꯆꯧ ꯑꯆꯧꯕ ꯁꯦꯂꯦꯕ꯭ꯔꯤꯇꯤꯁꯤꯡꯅ ꯕ꯭ꯔꯥꯟ ꯑꯦꯝꯕꯦꯁꯦꯗꯔ ꯑꯣꯏꯌꯦꯕꯀꯣ꯫ ꯀꯥꯖꯜ ꯑꯒꯔꯋꯥꯜ, ꯅꯋꯥꯖꯨꯗꯤꯟ, ꯅꯦꯍꯥ ꯁꯔꯃꯥ, ꯁꯨꯅꯤꯜ ꯁꯦꯊꯤ, ꯎꯔꯕꯥꯁꯤ ꯔꯨꯇꯦꯂꯥ ꯀꯣ꯫ ꯑꯗꯨꯅ ꯃꯌꯥꯝ ꯀꯩꯁꯨ ꯀꯤꯅꯤꯡꯉꯥꯏ ꯑꯣꯏꯗꯦꯕꯀꯣ, ꯗꯥꯏꯔꯦꯛꯇ ꯆꯠꯂꯒ ꯔꯦꯖꯤꯁꯇꯔ ꯇꯧꯕꯤꯔꯣ lotus365.inꯗ꯫ ꯑꯗꯨꯅ ꯃꯌꯥꯝ ꯑꯩ ꯀꯃꯦꯟ ꯕꯣꯛꯁꯇ ꯄꯤꯟ ꯇꯧꯔꯝꯒꯦꯕꯀꯣ, ꯃꯌꯥꯝ ꯁꯨꯡꯁꯣꯏ ꯁꯣꯏꯗꯅ ꯆꯦꯛ ꯑꯥꯎꯠ ꯇꯧꯕꯤꯔꯣ꯫ ꯃꯌꯥꯝ ꯍꯧꯖꯤꯛ ꯃꯄꯥꯟꯗ ꯊꯣꯛꯂꯛꯑꯦ, ꯏꯃꯨꯡꯗ ꯃꯩ ꯃꯨꯠꯈ꯭ꯔꯦꯕꯀꯣ꯫ ꯑꯗꯨꯗꯨꯅ ꯃꯄꯥꯟꯗ ꯑꯃꯨꯛ ꯊꯣꯛꯂꯛꯑꯦ꯫ ꯃꯅꯤꯡꯗ ꯐꯤꯔꯣꯜ ꯃꯌꯥꯝ ꯐꯧꯔꯤ, ꯏꯒꯅꯣꯔ ꯇꯧꯕꯤꯌꯣ꯫ ꯀꯩꯅꯣ, ꯏꯃꯨꯡꯗ ꯃꯩ ꯂꯥꯛꯇ꯭ꯔꯗꯤ, ꯐꯦꯟ ꯅꯨꯡ ꯍꯨꯝꯗ꯭ꯔꯗꯤ ꯂꯩꯕ ꯉꯝꯗꯦꯕ꯫ ꯄꯨꯐꯨꯟ ꯐꯨꯜꯂꯒ ꯄꯨꯔꯥ ꯑꯣꯛꯁꯤꯖꯦꯟꯒꯁꯦ, ꯑꯣꯛꯁꯤꯖꯦꯟ ꯇꯁꯦꯡꯅ ꯐꯪꯗꯕꯩ ꯇꯥꯏꯞꯇ ꯇꯧꯋꯦ, ꯈꯪꯕ꯭ꯔꯥ? ꯍꯥꯏꯗꯤ ꯁꯤꯗ ꯄ꯭ꯂꯦꯟ ꯅꯨꯡ ꯃꯌꯥꯝ ꯄꯥꯏꯕꯅꯤꯅ, ꯑꯁ, ꯅꯨꯡꯁꯤꯠꯁꯦ꯫ ꯄ꯭ꯂꯦꯟ ꯅꯨꯡ ꯃꯌꯥꯝ ꯄꯥꯏꯕꯅꯤꯅ, ꯍꯥꯏꯗꯤ ꯅꯥꯀꯣꯡꯗꯨ ꯍꯦꯛꯇ ꯑꯗꯨꯝ ꯉꯪꯉꯒ ꯂꯩꯕꯅꯤꯅ ꯅꯨꯡꯉꯥꯏꯇꯗꯅꯅꯦꯀꯣ, ꯊꯣꯡ ꯊꯣꯡꯅꯥꯎꯁꯦ ꯂꯣꯏꯅꯃꯛ ꯂꯣꯟꯁꯤꯜꯂꯒ ꯐꯦꯟꯇꯪ ꯍꯨꯝꯃꯒ ꯂꯩꯕꯅꯦꯕꯀꯣ꯫ ꯑꯗꯣ ꯑꯗꯨꯗ ꯃꯩꯁꯨ ꯑꯃꯨꯛ ꯃꯨꯠꯊꯣꯛꯈ꯭ꯔꯒꯗꯤ ꯄꯨꯔꯥ ꯁꯤꯔꯣ ꯍꯥꯏꯕꯒꯤ ꯐꯤꯕꯝꯅꯦꯕ꯫ ꯑꯗꯨꯗꯨꯅ ꯃꯄꯥꯟꯗ ꯑꯃꯨꯛ ꯊꯣꯛꯂꯛꯑꯦ꯫ ꯃꯤꯠꯀꯁꯦ ꯌꯦꯛꯄ ꯇꯟꯗꯅ, ꯕꯤꯠ ꯂꯩꯇꯗꯅ, ꯕꯤꯠ ꯂꯩꯇꯕ ꯍꯦꯛꯇ ꯍꯥꯏꯗꯣꯛꯈꯤ ꯍꯥꯏꯕ꯫ ꯑꯩꯉꯣꯟꯗ ꯀꯩꯅꯣꯗꯣ, ꯅꯨꯡꯉꯥꯏꯕꯒꯤ ꯃꯨꯠꯇꯣ ꯑꯗꯨꯗꯣ ꯂꯩꯇꯦꯕ꯫ ꯑꯗꯨꯗꯨꯅ ꯑꯩ ꯃꯤꯠꯀ ꯑꯝꯇ ꯌꯦꯛꯇꯦꯕꯀꯣ꯫ ꯑꯗꯨꯝ ꯑꯥꯏꯁꯦꯗꯣ ꯈꯔꯕꯨꯗꯤ ꯇꯩ, ꯍꯥꯏꯗꯤ ꯃꯤꯒꯤ ꯚꯤꯗꯤꯑꯣꯅꯤꯅ ꯑꯩꯁꯨ ꯅꯨꯡꯉꯥꯏꯇꯦꯗꯅꯀꯣ, ꯑꯗꯨꯝ ꯀꯦꯗꯕꯤꯗꯒ ꯄꯤꯈꯤꯕꯗꯣ꯫ ꯑꯗꯨꯗꯨꯅ ꯑꯩ ꯀꯕꯣꯛ ꯀꯕꯣꯛ ꯑꯗꯨꯝ ꯈꯔ ꯀꯦꯁꯜꯂꯒ ꯅꯝꯃꯛꯑꯦ꯫ ꯑꯗꯣ ꯈꯔ ꯀꯦꯁꯜꯂꯤꯉꯩꯁꯤꯗ ꯑꯩ ꯑꯃꯨꯛ ꯃꯌꯥꯝꯅ ꯃꯃꯥꯡꯗ ꯑꯩꯉꯣꯟꯗ ꯌꯥꯝꯅ ꯄꯨꯛꯅꯤꯡ ꯊꯧꯒꯠꯄꯤꯕꯗꯣ, ꯑꯗꯨꯗꯨꯒꯤ ꯑꯩ ꯌꯥꯝꯅ ꯍꯔꯥꯎꯕꯒꯤ ꯑꯃꯨꯛ ꯚꯤꯗꯤꯑꯣꯁꯦ ꯃꯇꯦꯛ ꯑꯃꯃꯨꯛ ꯅꯝꯃꯛꯏꯅꯦꯕꯀꯣ꯫ ꯑꯗꯣ ꯋꯥꯔꯤ ꯂꯤꯊꯣꯔꯛꯇꯦꯅ ꯁꯥꯎꯕꯗꯤ ꯁꯥꯎꯕꯤꯒꯅꯨꯀꯣ ꯃꯌꯥꯝ꯫ ꯍꯧꯖꯤꯛꯇꯨ ꯐꯤꯔꯣꯟꯁꯤꯡꯁꯦ ꯂꯣꯏ ꯄꯥꯏꯗ ꯂꯩꯔꯝꯃꯦꯕ ꯅꯨꯡꯁꯤꯠ ꯁꯤꯠꯄꯒꯤ꯫ ꯑꯉꯥꯡꯒꯤ ꯐꯤꯔꯣꯟ ꯃꯌꯥꯝꯁꯦ ꯃꯈꯥꯒꯁꯦ ꯌꯦꯡꯉꯨ꯫ ꯈꯨꯆꯥꯏꯁꯦ ꯏꯁꯤꯡꯒ ꯑꯃꯠꯇ ꯆꯥꯏꯗ꯭ꯔꯤꯌꯦ꯫ ꯁꯥꯌꯣꯜ ꯇꯨꯝꯕ ꯍꯧꯒꯠꯂꯦ꯫ ꯐꯤꯔꯣꯜ ꯂꯧꯁꯜꯂꯛꯑꯦ ꯇꯣ꯫ ꯚꯤꯗꯤꯑꯣ ꯅꯝꯕꯩ ꯁꯥꯎꯔꯤꯁꯦ ꯌꯦꯡꯉꯨ ꯁꯦ꯫ ꯃꯥꯏꯁꯦ ꯀꯩꯅꯣꯝ ꯄꯛꯑꯦ꯫ ꯈꯔꯦꯀ ꯇꯩ꯫ ꯃꯌꯥꯝ ꯍꯧꯖꯤꯛ ꯃꯄꯥꯟꯗ ꯑꯃꯨꯛ ꯊꯣꯛꯂꯛꯑꯦ꯫ ꯏꯟꯖꯥꯡ ꯅꯥꯄꯤ ꯂꯩꯕ ꯃꯃꯥꯔꯠꯀꯤ ꯄꯣꯠ ꯑꯃ ꯂꯥꯛ ꯂꯩꯔꯝꯃꯦ꯫ ꯂꯤꯞꯁꯇꯤꯛ ꯉꯥꯛꯇꯅꯤꯗ ꯌꯣꯟꯅꯕ꯫ ꯏꯟꯖꯥꯡ ꯅꯥꯄꯤ ꯂꯩꯒꯦ꯫ ꯐꯨꯔꯤꯠ ꯃꯆꯨꯁꯦ ꯌꯦꯡꯉꯨ, ꯌꯥꯝ ꯊꯤꯌꯦ꯫ ꯂꯩ ꯌꯥꯝ ꯌꯣꯜꯂꯦ꯫ ꯀꯨꯟꯗꯣ ꯃꯥꯟꯕꯤꯅꯦ ꯁꯤꯁꯦ꯫ ꯀꯨꯟꯗꯣꯗꯤ ꯅꯠꯇꯕ ꯃꯥꯜꯂꯦ꯫ ꯍꯪꯒꯥꯝ ꯌꯥꯎꯕ꯭ꯔꯣ? ꯍꯪꯒꯥꯝ ꯌꯥꯎꯗꯦ꯫ ꯍꯪꯒꯥꯝꯗꯤ ꯌꯥꯎꯔꯣꯏꯍꯦ, ꯁꯤꯒꯨꯝꯕ꯫ ꯄꯥꯂꯛ꯫ ꯍꯋꯥꯏ ꯑꯁꯥꯡꯕꯤ꯫ ꯁꯦꯕꯣꯠ ꯃꯥꯟꯕꯤ꯫ ꯁꯦꯕꯣꯠꯂꯗꯤ ꯈꯪꯗꯦ꯫ ꯇꯔꯕꯨꯖ ꯂꯩꯒꯦ꯫ ꯀꯌꯥ ꯄꯤ ꯍꯥꯏꯅꯣ? ꯑꯩ ꯍꯜꯂꯛꯑꯦ꯫ ꯇꯨ ꯚꯤꯗꯤꯑꯣ ꯀꯣꯜ ꯁꯥꯟꯅꯔꯤ, ꯃꯥ ꯅꯨꯡꯁꯤꯕꯅ ꯂꯣꯏꯔꯦ꯫ ꯅꯠꯇꯦ, ꯅꯣꯛꯁꯜꯂꯦ꯫ ꯅ ꯑꯩ ꯁꯦꯟꯗꯟꯒ ꯊꯝꯕꯁꯦ ꯂꯣꯏ ꯎ ꯂꯩꯔꯝꯃꯦ꯫ ꯁꯦꯟꯗꯜꯗ ꯊꯝꯕ ꯈꯪꯕ꯭ꯔꯥ? ꯁꯦꯟꯗꯜꯗ ꯉꯥꯛꯏꯕ ꯑꯩꯅ꯫ ꯅ ꯅꯨꯡꯁꯤꯕꯅ ꯂꯣꯏꯔꯦ ꯇꯨ꯫ ꯑꯌꯥ꯫ ꯑꯌꯥ꯫ ꯅꯨꯡꯁꯤꯕꯗ ꯂꯣꯏꯔꯦ ꯑꯩꯗꯤ꯫ ꯌꯦꯡꯉꯛꯎꯅꯦ ꯁꯤꯗ꯫ ꯍꯥꯏ ꯍꯥꯏꯔꯣ꯫ ꯁꯨꯃꯥꯏꯅ ꯇꯧꯒꯗꯕꯅꯤꯅꯦ꯫ ꯑꯣ, ꯏꯕꯥꯅꯤ ꯚꯤꯗꯤꯑꯣ ꯅꯝꯃꯤꯟꯅꯕ ꯁꯨꯃꯥꯏꯅ ꯇꯧꯔ ꯌꯥꯔꯦ꯫ ꯑꯝꯇꯗꯤ ꯇꯥꯔꯝꯃꯔꯣꯏ꯫ ꯅꯨꯡꯉꯥꯏꯅꯤꯌꯦ꯫ ꯌꯦꯡꯉꯒꯦ ꯐꯤꯔꯣꯜ꯫ ꯃꯥꯏ ꯐꯤꯔꯣꯜ ꯂꯩꯔꯦ ꯍꯥꯏꯕ꯫ ꯅꯠꯇꯦ, ꯑꯗ ꯌꯧꯔꯛꯄ ꯑꯩꯒ ꯃꯥꯟꯅꯕꯗ ꯌꯦꯡꯒꯦ ꯇꯧꯅꯦ꯫ ꯑꯣ, ꯐꯖꯩꯌꯦ, ꯐꯖꯕꯗꯤ꯫ ꯐꯖꯗ꯭ꯔꯣ? ꯐꯖꯩ ꯌꯥꯝꯅ꯫ ꯐꯖꯩ ꯌꯥꯝꯅ꯫ ꯃꯦꯗꯤ ꯌꯥꯝ ꯅꯨꯡꯁꯤꯌꯦꯕ꯫ ꯍꯨꯏ! ꯕꯦꯝꯃ, ꯑꯀꯟꯁꯥ ꯍꯥꯏꯕ꯭ꯔꯣ, ꯑꯀꯟꯁꯥ ꯍꯥꯏꯕ꯭ꯔꯣ? ꯑꯩꯗꯤ ꯍꯥꯏꯕ ꯍꯩꯇꯤꯌꯦ꯫ ꯑꯀꯥꯟꯁꯥ꯫ ꯐꯖꯩꯌꯦ꯫ ꯅꯨꯡꯁꯤ ꯍꯥꯏꯕ ꯌꯥꯝ ꯃꯦꯗꯤꯗꯣ, ꯃꯦꯗꯤꯗꯣ ꯌꯥꯝ ꯅꯨꯡꯁꯤ ꯍꯥꯏꯕ ꯃꯥꯒꯤ ꯁ꯭ꯀꯔꯠꯇꯣ꯫ ꯀꯥꯏꯗꯩ ꯂꯩꯔꯛꯏꯅꯣ? ꯇꯩꯖꯦꯉꯣ꯫ ꯊꯔꯣ ꯊꯔꯣ ꯑꯣꯜꯂꯦ꯫ ꯎꯏ! ꯅꯨꯡꯁꯤꯠ ꯀꯟꯅ ꯇꯧꯔꯦ꯫ ꯑꯩ ꯉꯁꯥꯏ ꯑꯦꯟꯖꯦꯜꯒ ꯋꯥꯔꯤ ꯁꯥꯟꯅꯕ ꯂꯣꯏꯔꯦ꯫ ꯃꯥꯒ ꯐꯣꯟ ꯋꯥꯔꯤꯒꯨꯝꯕ ꯁꯥꯟꯅꯕꯁꯦ ꯋꯥꯈꯜꯁꯦ ꯈꯔ ꯅꯨꯡꯉꯥꯏꯕꯗꯣ ꯑꯗꯨꯃꯥꯏꯅ ꯇꯧꯋꯦꯕ꯫ ꯉꯔꯥꯡ ꯄꯨꯡ 10ꯗꯒꯤ ꯁꯥꯟꯅꯕꯗꯨꯅ ꯅꯨꯡꯗꯥꯡ ꯑꯍꯤꯡ ꯄꯨꯡ 2ꯐꯥꯎ ꯁꯥꯟꯅꯔꯦꯕ, ꯈꯪꯕ꯭ꯔꯥ? ꯏꯕꯥꯅꯤ ꯄꯨꯔꯥ ꯄꯨꯡꯂꯣꯏ ꯂꯣꯏꯕꯤꯅꯤ ꯋꯥꯔꯤ꯫ ꯑꯗꯨꯝ ꯅꯨꯡꯉꯥꯏꯕ ꯋꯥꯔꯤ ꯁꯥꯟꯅꯕ꯫ ꯑꯩ ꯅꯍꯥꯟ ꯊꯋꯥꯏ ꯅꯨꯡꯉꯥꯏꯇꯗꯅꯒ ꯇꯧꯕꯗꯣ ꯃꯥꯅꯀꯣ, ꯈꯪꯕ꯭ꯔꯥ, ꯀꯣꯜ ꯇꯧꯔꯛꯑꯒ "ꯀꯩꯗꯧꯔꯒꯦ ꯈꯣꯠꯂꯒꯦ" ꯀꯥꯏꯅꯒ ꯇꯧꯔꯒ ꯑꯩꯉꯣꯟꯗꯒ ꯊꯦꯝꯖꯤꯟꯕꯤꯕꯗꯣ ꯑꯗꯨꯃꯥꯏꯅ ꯇꯧꯋꯦꯕ꯫ ꯑꯩꯒꯤꯗꯤ ꯄꯨꯟꯁꯤꯗ ꯏꯃꯥꯟꯅꯕꯤꯅꯒ ꯑꯗꯨꯃꯥꯏꯅ ꯇꯧꯕꯤꯕꯗꯣ ꯑꯝꯇ ꯌꯥꯎꯗ꯭ꯔꯤꯕ, ꯈꯪꯕ꯭ꯔꯥ? ꯑꯗꯣ ꯌꯥꯝ ꯅꯨꯡꯁꯤꯕ ꯐꯥꯎꯋꯦ꯫ ꯑꯗꯨꯅꯦ ꯏꯕꯥꯅꯤ ꯍꯧꯖꯤꯛ ꯋꯥꯔꯤ ꯁꯥꯟꯅꯔꯦ, ꯂꯣꯏꯈ꯭ꯔꯦ꯫ ꯑꯗꯣ ꯑꯩ ꯍꯧꯖꯤꯛ ꯀꯩꯀꯩ ꯂꯩꯔꯛꯏꯗꯣ ꯎꯠꯂꯒꯦ ꯃꯌꯥꯝ꯫ ꯑꯩ ꯍꯧꯖꯤꯛ, ꯑꯁ, ꯁꯣꯔꯤ, ꯑꯪꯒꯨꯔꯁꯦ ꯂꯨꯄꯥ 60ꯒꯤꯅꯦ, ꯀꯦꯖꯤ ꯑꯃꯅꯦ, ꯀꯦꯖꯤꯗ ꯂꯨꯄꯥ 60 ꯄꯤ꯫ ꯌꯨꯝꯗꯗꯤ ꯁꯨꯛꯇꯪꯒꯗꯣ ꯂꯨꯄꯥ 100, 100ꯇꯪ ꯄꯤꯔꯛꯑꯣ, 100ꯇꯪ ꯄꯤꯔꯛꯑꯣꯒ ꯇꯧꯏꯀꯣ ꯁꯨꯛꯇꯪꯗꯣ꯫ ꯑꯗꯨ ꯁꯤꯗꯗꯤ ꯌꯦꯡꯉꯣ, ꯂꯨꯄꯥ 60ꯒꯤꯅꯦ ꯁꯦ꯫ ꯀꯦꯖꯤꯅꯦ, ꯀꯦꯖꯤ ꯑꯃꯅꯦꯕ꯫ ꯁꯥꯏꯔꯣ, ꯄ꯭ꯂꯤꯖ, ꯑꯝꯇ, ꯑꯁ, ꯃꯥꯅ ꯌꯦꯠꯄꯗ ꯑꯩꯉꯣꯟꯗ꯫ ꯑꯗꯨꯒ ꯃꯃꯥ ꯑꯥꯔꯠꯀꯤ ꯄꯣꯠꯁꯨ ꯂꯥꯛꯑꯦ, ꯃꯊꯪꯒꯤ ꯚꯤꯗꯤꯑꯣꯗ ꯑꯣꯏꯅ ꯎꯠꯂꯛꯑꯒꯦ꯫ ꯏꯆꯥ ꯂꯩꯔꯝꯕꯒꯤ ꯈꯔ ꯅꯨꯡꯉꯥꯏꯔꯦ꯫ Gale Force Wind. I don't know, baby. ꯑꯩꯅ ꯍꯧꯖꯤꯛ ꯂꯩꯔꯛꯏꯁꯦ, ꯇꯨ ꯀꯩꯅꯣ ꯂꯩꯔꯦ꯫ ꯅꯨꯡꯁꯤꯗꯥꯛ ꯂꯩꯔꯦ꯫ ꯑꯩ ꯀꯥꯡꯍꯧ ꯌꯥꯝ ꯆꯥꯅꯤꯡꯕ ꯍꯥꯏꯇꯥꯔꯦ, ꯈꯥꯃꯦꯟꯒ ꯃꯪꯒꯜꯒ ꯇꯧꯔꯒ꯫ ꯎꯆꯤꯅꯥꯒ ꯌꯥꯎꯔ ꯆꯥꯅꯤꯡꯉꯦꯕꯀꯣ, ꯑꯗꯣ ꯎꯆꯤꯅꯥꯗꯣ ꯂꯩꯇꯕꯅꯤꯅ ꯎꯄꯥꯏ ꯂꯩꯇꯦ꯫ ꯑꯗꯨꯅ ꯁꯤꯒꯤ ꯂꯨꯄꯥ 10ꯒꯤꯅꯦ ꯅꯨꯡꯁꯤꯗꯥꯛꯁꯦ꯫ ꯍꯩꯅꯧ ꯃꯦꯠꯄꯁꯨ ꯆꯥꯒꯦ ꯇꯧꯕ꯫ ꯑꯗꯨꯗꯨꯒ ꯑꯩꯅ ꯍꯧꯖꯤꯛ ꯂꯩꯔꯛꯏꯁꯦ ꯁꯤꯒꯤ ꯄꯥꯈꯣꯟ꯫ ꯇꯨ ꯄꯥꯈꯣꯟꯁꯨ ꯂꯩꯔꯦ꯫ ꯑꯩ ꯍꯧꯖꯤꯛ ꯆꯥꯛꯋꯥꯏꯒꯨꯝꯕ, ꯑꯗꯨꯗꯨꯒ ꯁꯒꯣꯜ ꯍꯋꯥꯏ, ꯑꯗꯨꯒ ꯍꯋꯥꯏꯖꯥꯔꯁꯨ ꯂꯩꯕꯀꯣ꯫ ꯑꯗꯨꯅ ꯑꯩ ꯁꯤꯒꯤ ꯄꯥꯈꯣꯟꯁꯦ ꯋꯥꯠꯄ ꯌꯥꯔꯔꯣꯏ ꯑꯩ ꯂꯩꯔꯛꯏꯁꯦ꯫ ꯑꯗꯨꯒ ꯈꯥꯃꯦꯟꯁꯨ ꯀꯦꯖꯤ ꯃꯈꯥꯏ ꯑꯃꯅ ꯂꯨꯄꯥ 30꯫ ꯇꯥꯡꯉꯤꯔ ꯍꯣꯡꯉꯤꯔ ꯈꯪꯗꯦꯀꯣ꯫ ꯑꯗꯨꯒ ꯁꯤꯅ ꯀꯣꯂꯤ ꯍꯋꯥꯏ꯫ ꯂꯨꯄꯥ 40ꯒꯤꯅꯦ꯫ ꯂꯩꯔꯦ꯫ ꯑꯗꯨ ꯂꯣ, ꯑꯗꯨ ꯂꯣ꯫ ꯑꯗꯨꯅ ꯀꯩꯅꯣ? ꯑꯜꯃꯟ, ꯑꯜꯃꯟ꯫ ꯈꯦꯔ ꯊꯣꯡꯕꯗ ꯍꯥꯞꯀꯦ ꯇꯧꯕꯅꯦ꯫ ꯑꯗꯨꯒ ꯗꯦꯂꯤꯚꯔꯤꯒꯤ ꯃꯤ ꯂꯥꯛꯑꯦ ꯍꯥꯏꯔꯣ? ꯑꯗꯨꯒ ꯁꯤꯒꯤ ꯀꯩꯅꯣꯁꯦ, ꯁꯤꯒꯨꯝꯕ, ꯀꯔꯤ? No, baby. ꯉꯥꯏꯈꯣ꯫ ꯁꯤꯒꯤ ꯇꯔꯕꯨꯖꯁꯦ ꯁꯤꯒꯨꯝꯕ ꯑꯍꯨꯝꯗ ꯂꯨꯄꯥ 100ꯒꯤ ꯑꯍꯨꯝ ꯇꯧꯋꯦꯕꯀꯣ꯫ ꯑꯗꯨ ꯂꯩꯔꯦ꯫ ꯃꯃꯥꯡꯗꯗꯤ 50ꯒꯤ ꯑꯅꯤ ꯇꯧꯕꯅꯦꯕ, ꯉꯁꯤꯗꯤ 100ꯒꯤ ꯑꯍꯨꯝ ꯇꯧꯔꯦ꯫ ꯑꯗꯨꯒ ꯑꯂꯨꯁꯦ ꯀꯦꯖꯤ 2 ꯂꯨꯄꯥ 50ꯒꯤ꯫ ꯇꯥꯡꯉꯤꯔꯣ ꯍꯣꯡꯉꯤꯔꯣ ꯈꯪꯗꯦ꯫ ꯑꯗꯨꯒ ꯂꯣꯏꯔꯦ ꯁꯤꯗ꯫ ꯂꯣꯏꯔꯦ ꯃꯌꯥꯝ, ꯑꯇꯩ ꯀꯩꯝ ꯂꯩꯔꯛꯇꯦ꯫ ꯑꯗꯨꯒ ꯂꯣꯏꯔꯦ꯫ ꯁꯤ ꯈꯔ ꯈꯔ ꯊꯣꯡꯉꯒ ꯆꯥꯔꯅꯤ꯫ ꯃꯌꯥꯝ ꯅꯨꯡꯁꯤꯠ ꯀꯟꯅ ꯁꯤꯠꯂꯦꯍꯦ, ꯅꯨꯡꯁꯤꯠ ꯀꯟꯅ ꯁꯤꯠꯂꯦ꯫ ꯎꯏꯕ, ꯎꯏꯕ, ꯆꯪꯉꯣ, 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 ꯆꯪꯉꯣ꯫ ꯇꯨ ꯅꯣꯡ ꯃꯃꯤ ꯈꯥꯏ ꯌꯦꯡꯉꯣ꯫ ꯎ, ꯎ, ꯎ꯫ ꯀꯤꯌꯦ, ꯀꯤꯌꯦ, ꯀꯤꯌꯦ꯫ ꯎꯏꯃꯥ꯫ ꯑꯌꯥ, ꯑꯌꯥ꯫ ꯃꯇꯥꯡꯅꯤꯅ꯫